ꯃꯥꯏꯀꯩ ꯑꯃꯈꯛꯇꯗ ꯂꯦꯞꯂꯒ ꯌꯦꯡꯂꯕꯗꯤ ꯄꯣꯠꯁꯛ ꯑꯃꯒꯤ ꯑꯁꯦꯡꯕ ꯃꯁꯛ ꯎꯕ ꯐꯪꯗꯦ꯫ ꯃꯥꯅ ꯃꯥꯅ ꯂꯦꯞꯂꯤꯕ ꯃꯥꯏꯀꯩ ꯑꯗꯨꯗ ꯎꯕ ꯁꯛꯇꯝ ꯑꯗꯨꯅ ꯄꯣꯠꯁꯛ ꯑꯗꯨꯒꯤ ꯑꯆꯨꯝꯕ ꯃꯁꯛꯅꯤ ꯍꯥꯏꯅ ꯂꯧꯅꯩ꯫ ꯃꯁꯤꯃꯛ ꯍꯟꯗꯛ ꯄꯥꯔꯂꯤꯌꯥꯃꯦꯟꯠꯅ ꯄ꯭ꯔꯁꯤꯗꯦꯟꯠꯁ ꯔꯨꯜ, PR ꯁꯥꯡꯗꯣꯛꯄ ꯑꯃꯁꯨꯡ ꯁꯥꯡꯗꯣꯛꯅꯕ ꯍꯣꯠꯅꯈꯤꯕ ꯑꯗꯨꯒ ꯃꯔꯤ ꯂꯩꯅꯅ ꯄꯣꯂꯤꯇꯤꯀꯦꯜ ꯄꯥꯔꯇꯤꯁꯤꯡ, ꯂꯩꯕꯥꯛ ꯃꯤꯌꯥꯝ ꯃꯥꯒꯤ ꯃꯥꯒꯤ ꯂꯩꯖꯔꯤꯕ ꯐꯤꯔꯦꯞ ꯃꯇꯨꯡ ꯏꯟꯅ ꯃꯁꯤꯒꯤ ꯑꯆꯨꯝ ꯆꯨꯝꯗ ꯂꯦꯞꯄꯒꯨꯝ ꯇꯧꯔꯤ꯫ ꯃꯥꯒꯤ ꯃꯥꯒꯤ ꯃꯥꯏꯀꯩꯗꯒꯤ ꯑꯆꯨꯝꯕ ꯃꯔꯝ ꯈꯔ ꯈꯔ ꯂꯩꯖꯔꯕꯁꯨ, ꯃꯈꯣꯏ ꯃꯈꯣꯏꯒꯤ ꯈꯨꯗꯣꯡꯆꯥꯕ ꯀꯥꯟꯅꯒꯗꯕ ꯃꯔꯝꯗꯅ ꯍꯦꯟꯅ ꯃꯄꯨꯡ ꯑꯣꯏꯅ ꯌꯦꯡꯕꯒꯨꯝ ꯇꯧꯔꯤ꯫ PR ꯁꯥꯡꯗꯣꯛꯄ ꯑꯁꯤꯗ ꯑꯩꯈꯣꯏꯅ ꯃꯤꯠꯌꯦꯡ ꯑꯅꯤ ꯊꯣꯛꯅ ꯌꯦꯡꯕ ꯌꯥꯏ꯫ ꯑꯍꯥꯟꯕ ꯃꯤꯠꯌꯦꯡꯅ ꯂꯩꯉꯥꯛꯂꯣꯟꯒꯤ ꯑꯣꯏꯕ ꯃꯤꯠꯌꯦꯡ, ꯑꯗꯨꯒ ꯑꯅꯤꯁꯨꯕꯅ ꯄꯣꯂꯤꯇꯤꯀꯦꯜꯒꯤ ꯑꯣꯏꯕ ꯃꯤꯠꯌꯦꯡꯅꯤ꯫ ꯄꯣꯂꯤꯇꯤꯀꯦꯜꯒꯤ ꯑꯣꯏꯕ ꯃꯤꯠꯌꯦꯡ ꯑꯁꯤꯕꯨ ꯂꯩꯉꯥꯛ ꯄꯥꯏꯔꯤꯕ ꯁꯦꯟꯇꯔꯒꯤ ꯂꯨꯆꯤꯡꯕꯁꯤꯡꯅ ꯗꯤꯜꯂꯤꯗ ꯂꯦꯞꯂꯒ ꯌꯦꯡꯕ ꯑꯃꯁꯨꯡ ꯂꯩꯉꯥꯛ ꯄꯥꯏꯍꯧꯗꯕ ꯄꯣꯂꯤꯇꯤꯀꯦꯜ ꯄꯥꯔꯇꯤꯁꯤꯡꯒꯤ ꯃꯥꯏꯀꯩꯗ ꯂꯦꯞꯂꯒ ꯌꯦꯡꯕ ꯍꯥꯏꯅ ꯑꯃꯨꯛꯁꯨ ꯑꯅꯤ ꯊꯣꯛꯅ ꯈꯥꯏꯗꯣꯛꯄ ꯌꯥꯏ꯫ ꯗꯦꯃꯣꯀ꯭ꯔꯦꯁꯤ ꯍꯥꯏꯕꯁꯤ ꯃꯁꯤꯡ ꯌꯥꯝꯕꯅ ꯂꯩꯉꯥꯛ ꯊꯧꯔꯝꯒꯤ ꯊꯧꯗꯥꯡ ꯂꯧꯕꯗꯨꯕꯨꯅꯤ꯫ ꯃꯁꯤꯒꯤꯗꯃꯛꯇ ꯇꯥꯡꯀꯛ ꯅꯥꯏꯅ ꯃꯤꯈꯜ ꯇꯧꯗꯨꯅ ꯃꯤꯌꯥꯝꯒꯤ ꯃꯤꯍꯨꯠ ꯈꯜꯂꯤ꯫ ꯃꯁꯤꯡ ꯌꯥꯝꯅ ꯃꯥꯏ ꯄꯥꯛꯄ ꯅꯠꯇ꯭ꯔꯒ ꯄꯨꯟꯁꯤꯟꯕ ꯉꯝꯕ ꯄꯣꯂꯤꯇꯤꯀꯦꯜ ꯄꯥꯔꯇꯤꯒꯤ ꯃꯤꯍꯨꯠꯁꯤꯡꯅ ꯂꯩꯉꯥꯛ ꯄꯨꯕ ꯆꯠꯅꯩ꯫ ꯀꯝꯗꯧꯅ ꯃꯤꯈꯜ ꯇꯧꯗꯨꯅ ꯃꯤꯌꯥꯝꯒꯤ ꯃꯤꯍꯨꯠ ꯈꯟꯒꯅꯤ? ꯀꯝꯗꯧꯅ ꯂꯩꯉꯥꯛ ꯁꯦꯝꯒꯅꯤ? ꯃꯤꯌꯥꯝꯒꯤ ꯃꯤꯍꯨꯠ ꯈꯜꯂꯕꯁꯨ ꯂꯩꯉꯥꯛ ꯂꯤꯡꯕ ꯉꯝꯗ꯭ꯔꯕꯗꯤ ꯀꯔꯤ ꯇꯧꯕ ꯌꯥꯏ ꯍꯥꯏꯕꯅꯆꯤꯡꯕ ꯀꯌꯥ ꯃꯆꯥ ꯈꯥꯏꯅ ꯀꯟꯁꯇꯤꯇ꯭ꯌꯨꯁꯟꯗ ꯌꯥꯎꯔꯤ꯫ ꯂꯩꯉꯥꯛ ꯁꯦꯝꯕ ꯌꯥꯕ MLA ꯃꯁꯤꯡ ꯁꯨꯅ ꯂꯩꯖꯔꯕꯁꯨ, BJPꯅ ꯂꯩꯉꯥꯛ ꯁꯦꯝꯅꯕ ꯊꯧꯔꯥꯡ ꯇꯧꯗꯕꯅ ꯀꯟꯁꯇꯤꯇ꯭ꯌꯨꯁꯟ ꯑꯁꯤꯒꯤ ꯃꯇꯨꯡ ꯏꯟꯅ ꯑꯦꯁꯦꯝꯕ꯭ꯂꯤ ꯃꯊꯧ ꯇꯧꯍꯟꯗꯅ ꯊꯝꯂꯒ PR ꯊꯝꯈꯤꯕꯅꯤ꯫ PR ꯊꯝꯕꯒꯤ ꯃꯇꯝ ꯑꯁꯤ ꯊꯥ 6ꯅꯤ꯫ ꯃꯔꯛ ꯑꯁꯤꯗ ꯂꯩꯉꯥꯛ ꯂꯤꯡꯕ ꯉꯝꯗ꯭ꯔꯕꯗꯤ ꯃꯈꯥ ꯊꯥ 6 ꯑꯃꯒ ꯁꯥꯡꯗꯣꯛꯄ ꯌꯥꯏ꯫ PR ꯊꯝꯕ ꯑꯃꯁꯨꯡ ꯁꯥꯡꯗꯣꯛꯄ ꯍꯥꯏꯕꯁꯤ ꯄꯥꯔꯂꯤꯌꯥꯃꯦꯟꯠꯀꯤ ꯑꯌꯥꯕ ꯂꯧꯗꯕ ꯌꯥꯗꯦ꯫ ꯍꯧꯖꯤꯛꯁꯨ MLA ꯃꯁꯤꯡ ꯁꯨꯅ ꯂꯩꯔꯕꯁꯨ BJPꯒꯤ ꯃꯥꯏꯀꯩꯗꯒꯤ ꯂꯩꯉꯥꯛ ꯁꯦꯝꯅꯕ ꯊꯧꯔꯥꯡ ꯇꯧꯗꯕꯅ ꯃꯈꯥ ꯊꯥ 6 ꯑꯃꯒ PR ꯁꯥꯡꯗꯣꯛꯄ ꯃꯊꯧ ꯇꯥꯔꯛꯏ꯫ ꯃꯁꯤꯅ ꯂꯩꯉꯥꯛꯂꯣꯟꯒꯤ ꯑꯣꯏꯕ ꯃꯤꯠꯌꯦꯡꯅꯤ꯫ ꯁꯦꯟꯇꯔꯒꯤ ꯂꯩꯉꯥꯛ ꯄꯨꯔꯤꯕ ꯂꯨꯆꯤꯡꯕꯁꯤꯡꯒꯤ ꯃꯤꯠꯌꯦꯡꯗꯗꯤ ꯁ꯭ꯇꯦꯠ ꯑꯁꯤꯗ PR ꯁꯥꯡꯗꯣꯛꯄ ꯑꯁꯤ ꯇꯉꯥꯏ ꯐꯗꯕ ꯑꯃ ꯑꯣꯏꯔꯤ꯫ ꯃꯔꯝꯗꯤ ꯆꯍꯤ 2 ꯍꯦꯜꯂꯕ ꯀꯥꯡꯂꯨꯞ ꯅꯥꯏꯕ ꯏꯔꯥꯡ ꯑꯁꯤ ꯂꯥꯛꯁꯤꯟꯗꯨꯅ ꯇꯪꯗꯨ ꯂꯩꯇꯥꯕ ꯄꯨꯟꯁꯤ ꯃꯔꯦꯜ ꯑꯃ ꯁ꯭ꯇꯦꯠ ꯑꯁꯤꯗ ꯂꯩꯍꯟꯕ ꯉꯝꯗ꯭ꯔꯤ꯫ PR ꯊꯝꯗꯨꯅ ꯈꯔꯒꯤ ꯃꯈꯩ ꯏꯪ ꯇꯞꯄ ꯄꯨꯔꯛꯄ ꯉꯝꯂꯕꯁꯨ, ꯃꯍꯩ ꯃꯁꯤꯡ ꯇꯝꯕ, ꯑꯅꯥ ꯂꯥꯌꯦꯡ, ꯂꯂꯣꯟ ꯏꯇꯤꯛ, ꯂꯧꯎ ꯁꯤꯡꯎ ꯌꯥꯎꯅ ꯍꯤꯔꯝ ꯀꯌꯥꯗ ꯑꯄꯟꯕ ꯑꯊꯤꯡꯕ ꯂꯩꯔꯤ꯫ ꯁ꯭ꯇꯦꯠ ꯑꯁꯤꯒꯤ ꯃꯤꯌꯥꯝ ꯃꯅꯤꯡ ꯇꯧꯅ ꯆꯠꯊꯣꯛ ꯆꯠꯁꯤꯟ ꯇꯧꯕ ꯉꯝꯗ꯭ꯔꯤ꯫ ꯃꯤꯑꯣꯏ 50,000ꯒꯤ ꯃꯊꯛꯇ ꯃꯌꯨꯝ ꯊꯥꯗꯣꯛꯇꯨꯅ ꯂꯥꯟꯖꯦꯟꯅꯗꯨꯅ ꯂꯩꯔꯤ꯫ ꯃꯈꯣꯏꯕꯨ ꯈꯨꯟꯗꯥ ꯂꯩꯇꯥꯍꯟꯕ ꯍꯥꯏꯕꯁꯤ ꯌꯥꯝꯅꯃꯛ ꯃꯊꯧ ꯇꯥꯔꯤ꯫ PR ꯊꯝꯕꯗꯒꯤ ꯏꯪ ꯇꯞꯄ ꯐꯤꯕꯝ ꯑꯃꯗ ꯇꯞꯅ ꯇꯞꯅ ꯍꯟꯖꯤꯜꯂꯛꯄ ꯍꯧꯔꯦ ꯍꯥꯏꯗꯨꯅ ꯇꯍꯥ ꯇꯍꯥꯅ ꯂꯩꯉꯥꯛ ꯁꯦꯝꯂꯨꯕꯗ ꯈꯨꯗꯣꯡꯆꯥꯗꯕ ꯀꯌꯥ ꯃꯥꯌꯣꯛꯅꯒꯅꯤ꯫ ꯀꯔꯤꯒꯨꯝꯕ ꯄꯥꯝꯗꯕ ꯊꯧꯗꯣꯛ ꯑꯃ ꯍꯦꯛ ꯊꯣꯛꯄꯗ ꯃꯗꯨꯕꯨ ꯂꯥꯛꯁꯤꯟꯅꯕ ꯑꯅꯧꯕ ꯂꯩꯉꯥꯛ ꯑꯗꯨꯅ ꯄꯥꯏꯈꯠꯂꯛꯄ ꯊꯕꯛ ꯊꯧꯔꯝꯁꯤꯡꯗ ꯀꯥꯡꯂꯨꯞ ꯅꯥꯏꯕ ꯃꯤꯠꯌꯦꯡꯗꯒꯤ ꯌꯦꯡꯕ ꯃꯤꯑꯣꯏ ꯂꯨꯆꯤꯡꯕ CSO ꯃꯁꯤꯡ ꯌꯥꯝꯅ ꯊꯣꯛꯂꯛꯀꯅꯤ꯫ ꯑꯗꯨꯅ ꯀꯥꯡꯂꯨꯞ ꯅꯥꯏꯕ ꯏꯔꯥꯡ ꯑꯁꯤ ꯅꯧꯍꯧꯅꯅ ꯃꯈꯥ ꯆꯠꯊꯅꯕ ꯃꯔꯝꯁꯨ ꯑꯣꯏꯔꯛꯄ ꯌꯥꯏ꯫ ꯑꯗꯨꯅ ꯂꯩꯉꯥꯛ ꯁꯦꯝꯕ ꯌꯥꯕꯒꯤ ꯃꯁꯤꯡꯗꯤ ꯍꯦꯟꯗꯣꯛꯅ MLA ꯂꯩꯖꯔꯕꯁꯨ ꯃꯇꯝ ꯈꯔꯒꯤ ꯑꯣꯏꯅ ꯂꯩꯉꯥꯛ ꯁꯦꯝꯅꯕ ꯊꯧꯔꯥꯡ ꯇꯧꯗꯕ ꯍꯥꯏꯕꯁꯤꯅ ꯁꯦꯟꯇꯔꯒꯤ ꯂꯨꯆꯤꯡꯕꯁꯤꯡꯒꯤ ꯃꯤꯠꯌꯦꯡꯅꯤ꯫ ꯑꯗꯨꯒ ꯑꯣꯄꯣꯖꯤꯁꯟ ꯄꯣꯂꯤꯇꯤꯀꯦꯜ ꯄꯥꯔꯇꯤꯁꯤꯡꯒꯤ ꯃꯤꯠꯌꯦꯡꯗꯗꯤ ꯂꯩꯉꯥꯛ ꯁꯦꯝꯕ ꯌꯥꯕ ꯃꯁꯤꯡꯗꯒꯤ MLA ꯍꯦꯟꯗꯣꯛꯅ ꯂꯩꯔꯕꯁꯨ ꯂꯩꯉꯥꯛ ꯁꯦꯝꯅꯕ ꯊꯧꯔꯥꯡ ꯇꯧꯗꯕꯁꯤ ꯗꯦꯃꯣꯀ꯭ꯔꯦꯁꯤꯕꯨ ꯈꯣꯡꯒꯥꯎꯅꯕꯅꯤ꯫ ꯂꯩꯕꯥꯛ ꯑꯁꯤꯒꯤ ꯃꯀꯣꯛ ꯊꯣꯡꯕ ꯋꯥꯌꯦꯜ ꯂꯣꯏꯁꯪ ꯐꯥꯎꯕꯅ ꯂꯩꯉꯥꯛ ꯁꯦꯝꯕ ꯌꯥꯕꯒꯤ ꯈꯨꯗꯣꯡꯆꯥꯕ ꯂꯩꯔꯕꯗꯤ PR ꯊꯝꯂꯣꯏꯗꯕꯅꯤ ꯍꯥꯏꯅ ꯑꯀꯛꯅꯕ ꯋꯥꯌꯦꯜ ꯈꯔꯗ ꯐꯣꯡꯗꯣꯛꯈꯤꯕ ꯂꯩꯈ꯭ꯔꯦ꯫ ꯃꯈꯥ ꯇꯥꯅ PR ꯁꯥꯡꯗꯣꯛꯄ ꯍꯥꯏꯕꯁꯤ ꯂꯩꯉꯥꯛ ꯄꯥꯏꯔꯤꯕ BJPꯅ ꯃꯈꯣꯏꯒꯤ ꯈꯨꯗꯣꯡꯆꯥꯕ ꯉꯥꯏꯔꯤꯕꯅꯤ꯫ ꯑꯗꯨꯅ ꯑꯅꯧꯕ ꯂꯩꯉꯥꯛ ꯁꯦꯝꯍꯜꯂꯨ ꯅꯠꯇ꯭ꯔꯒ PR ꯁꯥꯡꯗꯣꯛꯄꯒꯤ ꯃꯍꯨꯠ ꯍꯧꯖꯤꯛ ꯃꯊꯧ ꯇꯧꯍꯟꯗꯅ ꯊꯝꯂꯤꯕ ꯁ꯭ꯇꯦꯠ ꯑꯦꯁꯦꯝꯕ꯭ꯂꯤ ꯑꯁꯤ ꯃꯨꯊꯠꯂꯒ ꯃꯤꯈꯜ ꯇꯧꯒꯗꯕꯅꯤ ꯍꯥꯏꯕꯁꯤꯅꯤ꯫ ꯑꯅꯧꯕ ꯂꯩꯉꯥꯛ ꯁꯦꯝꯂꯕ ꯃꯇꯨꯡꯗ ꯏꯔꯥꯡ ꯃꯈꯥ ꯆꯠꯊꯔꯛꯂꯕꯗꯤ ꯍꯧꯈꯤꯕ ꯆꯍꯤ 3ꯂꯣꯝ ꯑꯁꯤꯗ ꯀꯥꯏꯊꯔꯛꯂꯤꯕ ꯁ꯭ꯇꯦꯠ BJPꯒꯤ ꯐꯤꯕꯝ ꯑꯁꯤ ꯁꯦꯝꯒꯠꯄ ꯉꯝꯂꯣꯏ ꯍꯥꯏꯅ ꯗꯤꯜꯂꯤꯒꯤ ꯂꯨꯆꯤꯡꯕꯁꯤꯡꯅ ꯂꯧꯕꯒꯨꯝ ꯇꯧꯔꯤ꯫ ꯁ꯭ꯇꯦꯠ BJPꯒꯤ ꯂꯨꯆꯤꯡꯕꯁꯤꯡꯗ ꯃꯈꯣꯏꯅ ꯃꯄꯨꯡ ꯐꯥꯅ ꯊꯥꯖꯕ ꯂꯩꯇꯕ ꯅꯠꯇ꯭ꯔꯒ ꯁ꯭ꯇꯦꯠ BJP ꯂꯨꯆꯤꯡꯕꯁꯤꯡꯅ ꯊꯥꯖꯕ ꯌꯥꯕ ꯊꯕꯛ ꯇꯧꯕ ꯉꯝꯗꯕꯗꯒꯤ ꯑꯣꯏꯕꯁꯨ ꯌꯥꯏ꯫ ꯑꯦꯁꯦꯝꯕ꯭ꯂꯤ ꯃꯨꯊꯠꯂꯒ ꯃꯤꯈꯜ ꯇꯧꯕ ꯇꯥꯔꯕꯗꯤ ꯂꯩꯉꯥꯛ ꯄꯨꯔꯤꯕ ꯄꯣꯂꯤꯇꯤꯀꯦꯜ ꯄꯥꯔꯇꯤꯁꯤꯡꯒꯤ ꯐꯤꯕꯝ ꯀꯥ ꯍꯦꯟꯅ ꯁꯣꯛꯀꯅꯤ꯫ ꯂꯥꯛꯀꯗꯧꯔꯤꯕ 2027ꯀꯤ ꯁ꯭ꯇꯦꯠ ꯑꯦꯁꯦꯝꯕ꯭ꯂꯤ ꯃꯤꯈꯜꯗ BJP ꯑꯃꯁꯨꯡ ꯆꯠꯃꯤꯟꯅꯔꯤꯕ ꯄꯣꯂꯤꯇꯤꯀꯦꯜ ꯄꯥꯔꯇꯤꯁꯤꯡꯅ ꯂꯩꯉꯥꯛ ꯁꯣꯏꯗꯅ ꯄꯥꯏꯅꯕ ꯍꯣꯠꯅꯐꯝ ꯊꯣꯛꯏ꯫ ꯑꯗꯨꯅ ꯃꯇꯝ ꯈꯖꯤꯛꯇꯪ ꯆꯣꯟꯊꯅ PR ꯊꯝꯂꯒ ꯇꯪꯗꯨ ꯂꯩꯇꯥꯕ ꯐꯤꯕꯝ ꯑꯃ ꯍꯟꯖꯤꯟꯍꯟꯕ ꯉꯝꯒꯅꯤ ꯍꯥꯏꯕꯁꯤ ꯗꯤꯜꯂꯤꯗꯒꯤ ꯎꯕ ꯁꯛꯇꯝꯅꯤ꯫ ꯑꯗꯨꯒ ꯑꯣꯄꯣꯖꯤꯁꯟ ꯄꯥꯔꯇꯤꯁꯤꯡꯒꯤ ꯃꯤꯠꯌꯦꯡꯗꯅ ꯍꯧꯖꯤꯛ ꯃꯤꯈꯜ ꯇꯧꯔꯕꯗꯤ ꯍꯧꯈꯤꯕ ꯂꯣꯛ ꯁꯚꯥ ꯃꯤꯈꯜꯗ ꯇꯧꯈꯤꯕ ꯑꯗꯨꯒꯨꯝꯅ ꯂꯩꯉꯥꯛ ꯄꯥꯏꯔꯤꯕ ꯄꯥꯔꯇꯤꯁꯤꯡ ꯏꯔꯥꯏ ꯂꯥꯏꯅ ꯃꯥꯏꯊꯤꯕ ꯄꯤꯕ ꯉꯝꯒꯅꯤ ꯍꯥꯏꯕꯁꯤꯅꯤ꯫ ꯑꯗꯨꯅ ꯑꯦꯁꯦꯝꯕ꯭ꯂꯤ ꯃꯨꯊꯠꯂꯒ ꯃꯤꯈꯜ ꯇꯧꯅꯕ ꯂꯥꯎꯔꯤꯕꯅꯤ꯫ ꯃꯤꯆꯝ ꯃꯤꯌꯥꯝꯒꯤ ꯃꯤꯠꯌꯦꯡꯗꯗꯤ ꯀꯥꯡꯂꯨꯞ ꯑꯅꯤꯃꯛꯀꯤ ꯃꯤꯌꯥꯝꯒꯤ ꯃꯔꯛꯇ ꯑꯃꯒ ꯑꯃꯒ ꯅꯨꯡꯁꯤꯅꯗꯕ ꯂꯩꯇꯦ꯫ ꯈꯪꯍꯧꯗꯅ ꯃꯤꯌꯥꯝꯒꯤ ꯏꯍꯧꯗ ꯇꯨꯡ ꯏꯜꯂꯨꯕꯇꯅꯤ꯫ ꯀꯔꯤꯒꯨꯝꯕ ꯑꯌꯦꯠꯄ ꯑꯊꯤꯡꯕ ꯑꯃꯠꯇ ꯄꯤꯗ꯭ꯔꯕꯗꯤ ꯁꯤꯟꯐꯝ ꯃꯥꯟꯅꯕꯁꯤꯡ, ꯈꯨꯜ ꯂꯣꯟꯅꯕꯁꯤꯡ ꯑꯃꯒ ꯑꯃꯒ ꯏ-ꯄꯥꯎ ꯐꯥꯎꯗꯣꯛ ꯐꯥꯎꯖꯤꯟ ꯇꯧꯅꯗꯨꯅ ꯇꯪꯗꯨ ꯂꯩꯇꯥꯕ ꯁ꯭ꯇꯦꯠ ꯑꯃ ꯑꯣꯏꯍꯟꯕꯗ ꯃꯇꯦꯡ ꯄꯥꯡꯕ ꯉꯝꯒꯅꯤ꯫ ꯀꯥꯡꯂꯨꯞ ꯑꯅꯤꯃꯛꯀꯤ MLAꯁꯤꯡ ꯄꯨꯟꯅ ꯐꯝꯃꯤꯟꯅꯔꯒ ꯋꯥꯔꯣꯏꯁꯤꯟ ꯊꯤꯃꯤꯟꯅꯕꯁꯨ ꯃꯊꯧ ꯇꯥꯔꯤ꯫ MLAꯁꯤꯡ ꯀꯣꯛ ꯆꯨꯡꯁꯤꯟꯅꯕ ꯉꯝꯂꯕꯗꯤ ꯃꯈꯣꯏꯒꯤ ꯇꯨꯡ ꯏꯜꯂꯤꯕ ꯂꯩꯕꯥꯛ ꯃꯤꯌꯥꯝꯁꯨ ꯁꯣꯏꯗꯅ ꯀꯣꯛ ꯆꯨꯡꯁꯤꯟꯅꯕ ꯉꯝꯂꯛꯀꯅꯤ꯫ ꯑꯗꯨꯕꯨ MLAꯁꯤꯡ, ꯁꯤꯟꯐꯝ ꯃꯥꯟꯅꯕꯁꯤꯡ, ꯈꯨꯜ ꯂꯣꯟꯅꯕꯁꯤꯡ ꯏ-ꯄꯥꯎ ꯐꯥꯎꯅꯕ, ꯋꯥꯔꯤ ꯋꯥꯇꯥꯏ ꯇꯧꯅꯕꯗ ꯑꯀꯤꯕ ꯄꯣꯛꯂꯤ꯫ ꯑꯀꯤꯕ ꯑꯁꯤ ꯀꯔꯤꯒꯤ ꯄꯣꯛꯂꯤꯕꯅꯣ, ꯃꯈꯣꯏꯅ ꯀꯤꯔꯤꯕ ꯑꯁꯤ ꯀꯅꯥꯕꯨꯅꯣ ꯍꯥꯏꯕꯁꯤ ꯁꯦꯟꯇꯔꯒꯤ ꯂꯨꯆꯤꯡꯕꯁꯤꯡꯅ ꯊꯤꯗꯣꯛꯄ ꯆꯪꯏ꯫ ꯇꯉꯥꯏ ꯐꯗ꯭ꯔꯕꯗꯤ MLAꯁꯤꯡ ꯄꯨꯟꯅ ꯗꯤꯜꯂꯤꯗ ꯀꯧꯔꯒ ꯅꯝꯗꯨꯅ ꯋꯥꯔꯤ ꯁꯥꯟꯅꯍꯟꯕ ꯆꯨꯝꯒꯅꯤ꯫ ꯃꯁꯤꯅ PR ꯁꯥꯡꯗꯣꯛꯄꯒꯤ ꯋꯥꯍꯟꯊꯣꯛ ꯂꯩꯍꯟꯒꯅꯤ꯫